ꯃꯌꯥꯝ ꯉꯁꯤꯗꯤ ꯀꯩꯅꯣꯅꯤ, ꯀꯩꯅꯣ, ꯁꯤ ꯀꯔꯤ ꯀꯥꯎꯔꯦ ꯍꯦꯛꯇ꯫ ꯏꯀꯥꯏꯊꯕꯤ ꯃꯦꯠꯄ꯫ ꯏꯀꯥꯏꯊꯕꯤ ꯃꯦꯠꯄꯁꯤꯒ ꯂꯩꯔꯦ꯫ ꯑꯗ ꯏꯕꯤꯁꯥꯒ ꯑꯂꯨꯒ ꯑꯣꯏꯅ ꯇꯧꯔꯦ꯫ ꯏꯕꯤꯁꯥꯗꯣ ꯃꯆꯥꯗꯨꯅꯤꯗ꯫ ꯍꯥꯎꯗꯤ ꯍꯥꯎꯗꯣꯏꯅꯤ, ꯃꯔꯨꯝ ꯆꯪꯉꯦ ꯍꯥꯏꯕ ꯐꯖꯅ꯫ ꯍꯥꯎꯕ꯭ꯔꯥ? ꯀꯩꯅꯣ ꯍꯥꯏꯗꯣ, ꯉꯁꯤ ꯅꯍꯥꯟꯉꯩ ꯊꯥꯛꯄ ꯃꯔꯣꯏꯗꯣ ꯑꯗꯨ ꯊꯥꯛꯇ꯭ꯔꯦ꯫ ꯉꯁꯤꯅ ꯑꯅꯧꯕ ꯃꯔꯣꯏꯅꯤ ꯊꯥꯛꯏꯁꯦ꯫ ꯃꯆꯥꯁꯦ ꯍꯥꯎꯋꯤ꯫ ꯍꯥꯎꯋꯦ ꯍꯥꯏꯔꯣ? ꯍꯥꯎꯋꯦ꯫ ꯃꯥꯒꯤ ꯃꯅꯝꯗꯣ ꯑꯗꯨꯝ ꯐꯪꯉꯦꯕ꯫ ꯑꯁꯤꯒꯤ ꯀꯩꯅꯣꯁꯦ ꯏꯀꯥꯏꯊꯕꯤ ꯃꯦꯠꯄꯁꯤꯅꯤ ꯁꯤ ꯍꯥꯎꯅꯤ꯫ ꯑꯝꯇ ꯍꯨꯛ ꯌꯦꯡꯉꯨ꯫ ꯏꯀꯥꯏꯊꯕꯤꯁꯦ ꯑꯝꯇ ꯍꯨꯛ ꯌꯦꯡꯉꯨ꯫ ꯍꯥꯎꯗꯣꯏꯅꯤ꯫ ꯑꯩ ꯈꯔ ꯌꯥꯝꯅ ꯍꯨꯛꯄ ꯍꯩꯅꯤꯀꯣ꯫ ꯍꯥꯎꯕ꯭ꯔꯥ? ꯋꯥꯎ꯫ ꯃꯌꯥꯝ, ꯑꯩꯁꯨ ꯆꯥꯕ ꯍꯧꯔꯒꯦ꯫ ꯃꯔꯨꯝ ꯌꯦꯡꯉꯨꯅꯦ, ꯃꯥ꯫ ꯃꯔꯨꯝꯗꯣ, ꯃꯔꯨꯝꯗꯣ꯫ ꯐꯖꯕꯅꯤ ꯃꯔꯨꯝꯗꯣ꯫ ꯉꯁꯥꯏ ꯃꯔꯨꯝ꯫ ꯌꯥꯏ, ꯌꯥꯏ꯫